Good afternoon, friends. ꯇꯈꯦꯜꯒꯤ ꯃꯤꯡꯁꯦꯜꯅ ꯑꯃꯨꯛꯀ ꯍꯟꯅ ꯃꯌꯥꯝ ꯃꯣꯏꯒꯤ ꯆꯦꯅꯦꯜꯁꯤꯗ ꯇꯔꯥꯝꯅ ꯑꯣꯛꯆꯔꯤ꯫ ꯉꯁꯤꯁꯨ ꯑꯅꯧꯕ ꯚꯤꯗꯤꯑꯣ ꯑꯃ ꯄꯨꯅ ꯃꯌꯥꯝ ꯃꯐꯝꯗ ꯂꯥꯛꯆꯔꯦ ꯃꯌꯥꯝ꯫ ꯍꯧꯖꯤꯛꯁꯦ ꯅꯨꯡꯊꯤꯟꯒꯤ ꯄꯨꯡ 3 ꯂꯣꯝ ꯇꯥꯔꯛꯑꯦ꯫ ꯑꯗꯨ ꯍꯧꯖꯤꯛ ꯏꯔꯨ ꯃꯥꯏꯊ ꯊꯣꯛꯅꯅꯦ ꯃꯊꯛꯁꯤꯒ ꯐꯤ ꯐꯧꯒꯦ ꯍꯥꯏꯅ ꯀꯥꯈꯠꯂꯛꯏꯅꯤ꯫ ꯑꯗꯣ ꯁꯨꯝ ꯀꯕꯛ ꯀꯕꯛ ꯏꯁꯤꯡꯁꯨ ꯆꯥꯏꯕꯤꯔꯝꯃꯒꯦ ꯄꯣꯠ ꯆꯩꯁꯤꯡꯁꯦ꯫ ꯑꯩꯒꯤ ꯆꯅꯝꯁꯦ ꯅꯍꯥꯟꯋꯥꯏ ꯀꯛꯈꯤꯕꯗꯣ ꯁꯨꯝ ꯈꯔꯗꯤ ꯍꯧꯒꯠꯂꯛꯑꯦ꯫ ꯁꯣꯝꯗꯩꯁꯨ ꯆꯣꯡꯈꯠꯂꯛꯑꯦ꯫ ꯃꯌꯥꯝ ꯌꯦꯡꯉꯁꯤ ꯃꯊꯪ ꯃꯊꯪ꯫ ꯁꯤꯗꯒꯤ ꯆꯅꯝꯁꯤꯁꯨ ꯈꯔ ꯐꯖꯔꯛꯑꯦ꯫ ꯑꯗꯣ ꯃꯌꯥꯝ ꯁꯤꯗꯒꯤ ꯇꯤꯜꯍꯧ ꯃꯅꯥꯁꯦ ꯈꯔ ꯍꯦꯛꯈꯤꯒꯦ꯫ ꯁꯤ ꯃꯄꯥꯟꯁꯤꯅꯤꯅꯦ ꯃꯣꯏꯅ ꯕꯖꯥꯔꯗ, ꯁꯤꯅꯦꯕ ꯇꯤꯜꯍꯧꯒꯤ ꯃꯄꯥꯟꯁꯤꯅꯦꯕ ꯃꯣꯏꯅ ꯁ꯭ꯄ꯭ꯔꯤꯡ ꯑꯅꯤꯌꯟ ꯀꯥꯏꯅ ꯌꯣꯜꯂꯤꯗꯣ ꯕꯖꯥꯔꯗ꯫ ꯑꯩꯗꯤ ꯁꯦ ꯃꯣꯏ ꯇꯤꯜꯍꯧ ꯃꯄꯥꯟꯁꯦ ꯑꯩ ꯀꯌꯥ ꯍꯩꯅꯗꯦ꯫ ꯍꯩꯅꯗꯦ ꯍꯥꯏꯕꯗꯤꯅꯦ, ꯁꯤ ꯃꯅꯝꯁꯦ ꯀꯜꯂꯦꯕ꯫ ꯇꯤꯜꯍꯧ ꯃꯅꯥꯗꯨꯅ ꯁꯨꯝ ꯍꯥꯎꯖꯩ꯫ ꯑꯗꯣ ꯁꯤꯁꯦ ꯍꯣꯔꯦꯟ ꯕꯖꯥꯔꯒꯨꯝꯕꯗꯅꯦ ꯁꯨꯝ ꯀꯨꯞ ꯀꯨꯞꯅ ꯁꯣꯏꯅ ꯍꯥꯞꯆꯤꯟꯕ ꯁꯨꯝ ꯌꯥꯏ꯫ ꯑꯗꯨꯒ ꯁꯨꯝ ꯇꯣꯉꯥꯟꯅ ꯃꯣꯏ ꯁ꯭ꯄ꯭ꯔꯤꯡ ꯑꯅꯤꯌꯟ ꯀꯥꯏꯅ ꯇꯧꯕꯗꯨꯗꯤ ꯑꯩ ꯍꯩꯅꯗꯦ꯫ ꯍꯦꯛꯇꯣꯛꯑꯒꯦ꯫ ꯃꯅꯥꯁꯦ ꯐꯖꯕꯅꯁꯨ ꯂꯣꯏꯔꯦ꯫ ꯀꯩꯅꯣ ꯇꯧꯅ ꯃꯥꯡꯗꯣꯔꯦ꯫ ꯁꯤ ꯍꯣꯔꯦꯟ ꯀꯥꯡꯁꯣꯏꯗ ꯁꯨꯝ ꯍꯥꯞꯆꯤꯟꯒꯦ꯫ ꯍꯣꯔꯦꯟꯗꯤ ꯃꯌꯥꯟ ꯃꯌꯥꯟ ꯑꯣꯏꯅ, ꯃꯌꯥꯟ ꯃꯌꯥꯟ ꯀꯥꯡꯁꯣꯏ ꯑꯣꯏꯅ ꯇꯧꯒꯦ꯫ ꯑꯗꯨꯒ ꯃꯅꯥꯁꯤꯡꯁꯦ ꯁꯣꯏ ꯍꯥꯞꯆꯤꯟꯕ ꯁꯨꯝ ꯍꯥꯎꯔꯤ꯫ ꯑꯗꯩꯗꯤ ꯁꯥ ꯃꯔꯣꯏ ꯈꯔ ꯍꯦꯛꯈꯤꯒꯦ꯫ ꯁꯤ ꯁꯥ ꯃꯔꯣꯏꯁꯤꯁꯨ ꯈꯔ ꯍꯦꯛꯈ꯭ꯔꯒꯦ꯫ ꯁꯤ ꯂꯩꯔꯦ ꯃꯅꯥꯁꯦ ꯍꯣꯔꯦꯟ ꯆꯝꯊꯣꯡꯗ ꯍꯥꯞꯅꯕꯒꯤ ꯁ꯭ꯄ꯭ꯔꯤꯡ ꯑꯅꯤꯌꯟꯁꯤꯒ꯫ ꯑꯗꯨ ꯁꯤꯒꯩ ꯃꯅꯥ ꯃꯆꯥ ꯃꯆꯥ ꯍꯧꯔꯤꯁꯦ ꯎꯔꯕ? ꯁꯥ ꯃꯔꯣꯏꯁꯦ ꯆꯥꯔꯥ ꯃꯌꯥꯝ ꯍꯧꯔꯛꯑꯦ꯫ ꯁꯤ ꯍꯧꯔꯛꯑꯗꯤ ꯃꯌꯥꯝ ꯁꯟꯗꯣꯛꯄ ꯌꯥꯔꯅꯤ꯫ ꯍꯟꯗꯛꯇꯤ ꯊꯥꯗꯣꯔꯕꯅꯤ ꯐꯖꯅ ꯁꯥ ꯃꯔꯣꯏꯁꯨ, ꯆꯅꯝꯁꯨ꯫ ꯑꯗꯨ ꯃꯈꯥꯗ ꯑꯃꯨꯛ ꯀꯨꯝꯃꯒꯦ ꯃꯌꯥꯝ꯫ ꯏꯁꯤꯡꯗꯤ ꯆꯥꯏꯕꯤꯔꯝꯃꯦ꯫ ꯑꯗꯣ ꯁꯤ ꯅꯣꯡꯃꯇꯪ ꯆꯥꯏꯍꯧꯗꯕꯗ ꯃꯊꯛꯇ ꯊꯥꯕ ꯄꯣꯠꯁꯦ ꯅꯣꯡꯃꯇꯪ ꯆꯥꯏꯍꯧꯗ꯭ꯔꯗꯤꯅꯦ ꯍꯦꯛꯇ ꯈꯔ ꯈꯔ ꯀꯪꯉꯦꯕ꯫ ꯍꯧꯖꯤꯛꯇꯤ ꯁꯨꯝ ꯗꯤꯟꯁꯦ ꯁꯥꯒꯠꯂꯛꯑꯕꯅꯤꯅꯅꯦ ꯅꯣꯡꯃꯇꯪ ꯆꯥꯏꯗꯕ ꯌꯥꯗꯦ꯫ ꯁꯤ ꯃꯈꯥꯒꯤꯁꯨ ꯏꯁꯤꯡꯗꯤ ꯆꯥꯏꯅ ꯂꯣꯏꯔꯦ꯫ ꯁꯤ ꯆꯅꯝꯁꯦ ꯏꯐꯠ ꯐꯠꯇꯦ ꯁꯤꯈꯩꯁꯦ, ꯀꯩꯗꯧꯔꯤꯕ ꯈꯪꯗꯦ꯫ ꯃꯌꯥꯝ ꯄꯣꯠ ꯑꯃ ꯌꯦꯡꯉꯨꯁꯦ, ꯆꯅꯝ ꯅꯧꯅ ꯊꯥꯔꯤꯁꯦ ꯁꯤ ꯃꯔꯛꯁꯤꯒ ꯃꯣꯟꯖꯥꯎꯕꯤꯁꯤꯅ ꯀꯌꯥ ꯐꯖꯅ ꯍꯧꯒꯠꯂꯛꯈ꯭ꯔꯃꯣ ꯌꯦꯡꯉꯨ꯫ ꯑꯊꯥꯅꯅ ꯊꯥꯕ ꯑꯍꯨꯟꯕ ꯃꯐꯝꯗꯨꯒꯗꯤꯅꯦ ꯃꯣꯟꯖꯥꯎꯕꯤꯁꯦ ꯐꯖꯕ ꯌꯥꯗꯦ꯫ ꯁꯤ ꯆꯅꯝ ꯃꯔꯛꯁꯤꯒ ꯊꯝꯕ ꯌꯥꯔꯔꯣꯏꯗꯕ ꯃꯔꯛꯁꯤꯒ, ꯊꯝꯕ ꯌꯥꯔꯔꯣꯏꯗꯕ ꯃꯔꯛꯁꯤꯒ ꯁꯤ ꯀꯌꯥ ꯐꯖꯅ ꯍꯧꯒꯠꯂꯕ ꯆꯅꯝ ꯃꯔꯛꯁꯦ ꯌꯦꯡꯉꯨ꯫ ꯁꯤ ꯍꯣꯔꯦꯟꯅꯦ ꯆꯝꯊꯣꯡ ꯀꯥꯡꯁꯣꯏ ꯊꯣꯡꯕꯗꯨꯒ ꯃꯔꯛꯁꯤꯒ ꯃꯣꯟꯖꯥꯎꯕꯤꯁꯦ ꯍꯥꯞꯆꯤꯟꯒꯦ, ꯐꯨꯛꯇꯣꯛꯑꯒꯦ꯫ ꯊꯝꯕ ꯌꯥꯔꯣꯏꯕ ꯃꯥꯅꯅꯦ, ꯂꯣꯏꯅ ꯍꯥꯔ ꯄꯨꯝꯅꯃꯛ ꯆꯅꯝꯒꯤ ꯍꯥꯔ ꯄꯨꯝꯅꯃꯛ ꯃꯥꯅ ꯆꯥꯅ ꯆꯅꯝꯁꯦ ꯑꯣꯏꯈꯠꯂꯣ ꯌꯥꯗ꯭ꯔꯦ꯫ ꯀꯌꯥ ꯐꯖꯅ ꯂꯦꯛ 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 ꯂꯥꯎꯔꯅ ꯌꯦꯡꯉꯨ꯫ ꯁꯤ ꯊꯝꯕ ꯌꯥꯔꯣꯏꯕ꯫ ꯁꯤꯗꯁꯨ ꯌꯦꯡꯉꯨ ꯇꯧꯔꯤꯁꯦ꯫ ꯀꯌꯥ ꯐꯖꯅ ꯍꯧꯒꯠꯂꯛꯈ꯭ꯔꯕ꯫ ꯍꯧꯍꯟꯅꯤꯡꯗꯕ ꯃꯐꯝꯗꯅꯦ ꯍꯧꯔꯤꯁꯦ꯫ ꯑꯩꯒꯤ ꯁꯤꯗꯒꯤ ꯀꯩꯅꯣꯁꯤꯁꯨ ꯍꯤꯡꯗꯤ ꯍꯤꯡꯒꯠꯂꯛꯑꯦ꯫ ꯁꯤꯅ ꯐꯨꯛꯇꯣꯛꯑꯒꯦ ꯃꯌꯥꯝ꯫ ꯑꯁꯤ ꯐꯨꯛꯇꯣꯛꯑꯒ ꯏꯁꯤꯡꯗ ꯆꯥꯏꯕ ꯂꯣꯏꯔꯦ꯫ ꯁꯤꯁꯦ ꯄꯨꯔꯒ ꯃꯈꯥ ꯀꯨꯝꯃꯒꯦ, ꯊꯦꯡꯈꯔꯦ, ꯂꯣꯏꯁꯜꯂꯨꯔꯒꯦ꯫ ꯐꯨꯛꯇꯣꯛꯑꯦ ꯂꯣꯏꯅ꯫ ꯍꯧꯖꯤꯛꯇ ꯆꯅꯝ ꯃꯁꯛ ꯎꯔꯤ꯫ ꯃꯣꯟꯖꯥꯎꯕꯤꯁꯤꯅꯅꯦ ꯆꯅꯝꯒ ꯑꯃꯠꯇ ꯃꯁꯛ ꯎꯗꯅ ꯂꯩꯔꯝꯃꯦꯕ꯫ ꯆꯥꯎ ꯉꯝꯗꯅ ꯂꯩꯔꯦ ꯆꯅꯝꯁꯦ꯫ ꯃꯍꯥꯛꯅ ꯂꯣꯏꯅ ꯍꯥꯔ ꯄꯨꯝꯅꯃꯛ ꯆꯥꯊꯣꯛꯈꯤꯅ꯫ ꯁꯤꯗ ꯂꯩꯔꯦ꯫ ꯀꯨꯝꯃꯁꯤ ꯃꯈꯥꯗ꯫ ꯉꯁꯤꯗꯤ ꯑꯩꯈꯣꯏ ꯂꯩꯀꯥꯏꯗ ꯀꯩꯅꯣ, ꯅꯥꯔꯥꯌꯟ ꯄꯨꯖꯥ ꯑꯅꯤ ꯂꯩꯌꯦꯕ꯫ ꯑꯗꯨ ꯗꯤꯟꯁꯨ ꯐꯩ ꯉꯁꯤꯗꯤ꯫ ꯅꯥꯔꯥꯌꯟ ꯄꯨꯖꯥ ꯑꯅꯤ ꯂꯩ꯫ ꯑꯗꯣ ꯑꯃꯗꯤ ꯈꯔ ꯉꯟꯅ ꯇꯧꯔꯅꯤ, ꯑꯃ ꯂꯣꯏꯔ ꯑꯃꯒꯤ ꯃꯊꯪ ꯑꯃ ꯇꯧꯗꯣꯏꯅꯦꯕ꯫ ꯑꯗꯣ ꯑꯃꯗꯤꯅꯦ, ꯏꯃꯥꯟꯅꯕꯤ ꯅꯠꯇꯦ, ꯑꯩꯒꯤꯗꯤ ꯏꯈꯥꯏ ꯑꯉꯥꯡꯅꯤ꯫ ꯑꯩꯅ ꯇꯤꯟꯅꯔꯤꯁꯤꯡꯁꯦ ꯏꯈꯥꯏ ꯑꯉꯥꯡꯇꯅꯤꯀꯣ꯫ ꯑꯩꯅ ꯑꯉꯥꯡ ꯃꯔꯛꯇ ꯑꯍꯟ ꯑꯩꯅ ꯑꯉꯥꯡ ꯁꯥꯕꯩ ꯋꯥꯔꯤꯇꯅꯤ꯫ ꯑꯗꯣ ꯃꯣꯏꯗ ꯉꯥꯃꯨꯛ ꯍꯩꯔꯥꯛ ꯈꯔ ꯁꯦꯝꯕ ꯌꯥꯎꯕꯤꯔꯣ ꯍꯥꯏꯅ ꯍꯥꯏꯌꯦꯕ꯫ ꯑꯗꯣ ꯃꯣꯏꯒꯤ ꯉꯥꯃꯨꯛꯇꯣ ꯈꯔ, ꯉꯥꯃꯨꯛ ꯍꯩꯔꯥꯛ ꯈꯔ ꯁꯦꯝꯕ ꯌꯥꯎꯕ ꯂꯣꯏꯔꯒ ꯑꯩ ꯑꯃꯨꯛꯀ ꯑꯃꯨꯛ ꯑꯩꯈꯣꯏ ꯈꯨꯟ ꯃꯄꯨ, ꯈꯨꯟ ꯄꯨꯕ ꯀꯩꯅꯣꯗꯣ, ꯑꯩꯈꯣꯏ ꯃꯃꯥ ꯍꯣꯏꯒꯤ ꯌꯨꯝꯗ ꯆꯠꯇꯣꯏꯅꯤ꯫ ꯃꯣꯏꯒꯤ ꯍꯥꯟꯅ ꯇꯧꯗꯣꯏꯅꯦꯕ, ꯑꯗꯨ ꯁꯟꯖꯤꯇꯥ ꯍꯣꯏ ꯀꯣꯟꯅ ꯇꯧꯗꯣꯏꯅꯤ꯫ ꯑꯗꯣ ꯃꯣꯏꯒꯤ ꯑꯃꯨꯛ ꯁꯦꯝꯕꯤꯕ ꯂꯣꯏꯔꯒ ꯑꯃꯗꯣ ꯅꯥꯔꯥꯌꯟ ꯄꯨꯖꯥ ꯑꯗꯨꯝ ꯑꯗꯨ ꯌꯥꯎꯔꯒ, ꯃꯣꯏ ꯑꯗꯨ ꯌꯥꯎ ꯂꯣꯏꯔꯒ ꯑꯃꯨꯛ ꯑꯃꯗꯨ ꯑꯃꯨꯛ ꯌꯥꯎꯗꯣꯏꯅꯦꯕ꯫ ꯑꯗꯨ ꯈꯤꯇꯪ ꯊꯦꯡꯗꯤ ꯊꯦꯡꯈ꯭ꯔꯦ, ꯑꯩ ꯈꯔ ꯉꯟꯅ ꯆꯠꯀꯦ ꯇꯧꯔꯝꯕꯅꯤ꯫ ꯑꯗꯣ ꯄꯤꯖ ꯄꯤꯊꯛ ꯂꯣꯏꯅ ꯏꯃꯨꯡ ꯃꯥꯡꯒꯣꯜ ꯁꯤꯠꯆꯟꯅ ꯏꯔꯨ ꯃꯥꯏꯊ ꯊꯣꯛꯅ ꯍꯧꯖꯤꯛ ꯐꯤ ꯂꯣꯏꯁꯤꯜꯂꯒ ꯆꯠꯂꯤꯁꯤꯅꯤ꯫ ꯌꯦꯡꯃꯤꯟꯅꯔꯁꯤ ꯃꯊꯪ ꯃꯊꯪ꯫ ꯁꯣꯟꯖꯤꯇꯥꯒꯤ ꯉꯥꯃꯨꯛ ꯍꯩꯔꯥꯛꯁꯦ ꯕꯥꯁꯣꯟꯇꯤ ꯑꯩꯈꯣꯏꯅꯤꯅ ꯁꯦꯝꯅ ꯂꯣꯏꯔꯦ꯫ ꯑꯗꯣ ꯀꯝꯄ꯭ꯂꯤꯠ ꯑꯣꯏꯔꯦꯕ, ꯍꯧꯖꯤꯛ ꯕꯥꯃꯣꯟ ꯂꯥꯛꯀꯗ ꯉꯥꯏꯔꯦ꯫ ꯑꯗꯣ ꯑꯩꯈꯣꯏꯒꯤ ꯈꯨꯟ ꯄꯨꯕ ꯃꯃꯥꯍꯣꯏꯗ ꯑꯃꯨꯛ ꯆꯠꯇꯣꯏꯅꯤ꯫ ꯃꯣꯏꯗ ꯍꯥꯟꯅ ꯆꯠꯈ꯭ꯔꯦꯕ ꯕꯥꯃꯣꯟꯁꯦ, ꯃꯣꯏꯒꯤ ꯂꯣꯏꯔꯒ ꯁꯣꯟꯖꯤꯇꯥ ꯃꯣꯏ ꯇꯧꯗꯣꯏꯅꯦꯕ꯫ ꯑꯗꯨ ꯍꯧꯖꯤꯛ ꯃꯣꯏꯗ ꯑꯃꯨꯛ ꯆꯠꯂꯅꯤ, ꯃꯣꯏꯗ ꯍꯥꯟꯅ ꯆꯠꯂꯅꯤ, ꯃꯣꯏꯒꯤ ꯌꯥꯎꯔꯒ ꯑꯃꯨꯛ ꯁꯤꯒ ꯑꯃꯨꯛ ꯂꯥꯛꯇꯣꯏꯅꯤ꯫ ꯑꯗꯣ ꯌꯦꯡꯉꯁꯤ꯫ ꯇꯛꯄꯗꯣ ꯅꯨꯡꯉꯥꯏꯕ ꯅꯠꯇ꯭ꯔꯗꯤ ꯗꯥꯝ ꯗꯥꯝ ꯊꯨꯒꯥꯏꯅ ꯇꯛꯄꯗꯣ ꯋꯥꯒꯅꯤ꯫ ꯅꯣꯏꯍꯧꯗ꯭ꯔꯦ, ꯅꯣꯏꯍꯧꯗ꯭ꯔꯦ꯫ ꯅꯣꯏꯍꯧꯗꯔꯦ꯫ ꯁꯣꯟꯖꯤꯇꯥ ꯍꯣꯏꯗꯤ ꯍꯜꯂꯛꯑꯦ ꯍꯧꯖꯤꯛ꯫ ꯆꯨꯔꯆꯥꯟꯄꯨꯔꯗ ꯃꯥꯏ ꯃꯤꯠꯀꯁꯦ ꯄꯨꯡꯂꯪ ꯂꯪꯉꯦ꯫ ꯃꯣꯏ ꯅꯥꯔꯥꯟ ꯄꯨꯖꯥꯗꯣ ꯆꯠꯂꯦ꯫ ꯑꯗꯣ ꯃꯣꯏꯁꯨ ꯁꯦꯝꯅ ꯁꯥꯅ ꯂꯣꯏꯔꯦ꯫ ꯕꯥꯃꯣꯟ ꯂꯥꯛꯑꯝꯃꯦ꯫ ꯕꯥꯃꯣꯟꯗꯣ ꯂꯥꯏ ꯂꯧꯕ ꯆꯠꯈꯤꯕ ꯑꯣꯏ ꯃꯥꯜꯂꯦ꯫ ꯑꯗꯣ ꯈꯤꯇꯪ ꯃꯤ ꯑꯍꯟꯁꯤꯡ ꯈꯤꯇꯪ ꯀꯥꯒꯗꯕ ꯉꯥꯏꯅꯔꯤ ꯃꯥꯜꯂꯦ꯫ ꯏꯁꯩ ꯁꯛꯀꯗꯕ, ꯄꯨꯡ ꯌꯩꯒꯗꯕ ꯀꯔꯤꯗꯣ, ꯏꯁꯩ ꯁꯛꯀꯗꯕꯗꯣ ꯃꯣꯏ ꯉꯥꯏꯔꯤ ꯃꯥꯜꯂꯦ꯫ ꯑꯗꯨ ꯈꯪꯗꯦ, ꯁꯟꯗꯥꯒꯤ ꯍꯥꯟꯅ ꯌꯨꯝꯗ ꯆꯠꯅ ꯙꯨꯞ ꯊꯥꯗꯣꯛꯎꯈꯤꯒꯦ꯫ ꯙꯨꯞ ꯊꯥꯗꯣꯛꯑꯒꯅꯦ ꯅꯪꯒꯅꯤ ꯍꯥꯏꯅ ꯈꯜꯂꯦꯕ, ꯌꯨꯝ ꯏꯅꯛ ꯅꯛꯄꯅꯤꯅꯅꯦ꯫ ꯑꯗꯣ ꯃꯤꯕꯨꯗꯤ ꯑꯃꯅꯤ ꯀꯥꯟꯅꯔꯝꯃꯦꯕ꯫ ꯑꯗꯣ ꯑꯍꯟꯁꯤꯡ ꯀꯥꯔꯛꯀꯗꯕ ꯋꯥꯠꯂꯤ꯫ ꯑꯗꯨ ꯉꯥꯏꯅꯔꯤ꯫ ꯑꯗꯣ ꯃꯣꯏꯁꯦ ꯃꯊꯛꯇ ꯑꯣꯏꯅꯅꯦ, ꯇꯦꯔꯦꯁꯇ ꯑꯣꯏꯅ ꯇꯧꯔꯝꯃꯦ ꯃꯣꯏꯒꯤ ꯀꯩꯅꯣꯁꯦ, ꯄꯨꯖꯥ ꯇꯧꯗꯣꯏꯁꯦ꯫ ꯑꯗꯨꯝ ꯌꯥꯝ ꯃꯔꯥꯡ ꯀꯥꯏꯅ ꯁꯤꯗꯅ ꯍꯦꯟꯅ ꯅꯨꯡꯁꯤꯠꯀ ꯂꯥꯛꯑꯅ ꯁꯤꯗꯅ ꯍꯦꯟꯅ ꯍꯥꯏꯗꯤ ꯃꯔꯥꯡ ꯀꯥꯏꯔꯦꯕ꯫ ꯃꯈꯥꯗꯗꯤ ꯈꯤꯇꯪ ꯆꯤꯟꯗꯥꯅꯩꯌꯦꯕ ꯃꯣꯏꯁꯦ꯫ ꯑꯗꯨꯅ ꯁꯤꯗꯅ ꯍꯦꯟꯅ ꯅꯨꯡꯉꯥꯏꯔꯦ, ꯌꯥꯝ ꯃꯔꯥꯡ ꯀꯥꯏꯔꯦ꯫ ꯙꯨꯞ ꯊꯥꯔꯨꯅ ꯂꯥꯛꯑꯦ꯫ ꯑꯗꯨ ꯁꯟꯗꯥꯁꯨ ꯑꯣꯏꯁꯜꯂꯛꯑꯦ꯫ ꯑꯗꯨ ꯑꯍꯟꯁꯤꯡꯁꯨ ꯀꯥꯟꯅꯔꯝꯃꯦ꯫ ꯍꯧꯖꯤꯛ ꯍꯧꯗꯣꯔꯦ꯫ ꯑꯍꯟꯁꯤꯡ ꯀꯥꯟꯅꯔꯛꯑꯦ꯫ ꯑꯗꯨ ꯂꯩ ꯆꯟꯗꯣꯟ ꯀꯔꯤ ꯇꯧꯈ꯭ꯔꯦ꯫ ꯌꯦꯡꯉꯁꯤ ꯃꯌꯥꯝ ꯃꯊꯪ ꯃꯊꯪ꯫ ꯑꯗ ꯁꯨꯝ ꯏꯁꯩ ꯁꯛꯄ ꯀꯔꯤ ꯌꯥꯎꯕꯅꯤꯅꯅꯦ, ꯀꯩꯅꯣ ꯇꯧꯗ꯭ꯔꯦꯕ, ꯚꯤꯗꯤꯑꯣꯗꯨꯗꯤ ꯂꯧꯕ ꯉꯝꯍꯧꯗ꯭ꯔꯦ꯫ ꯑꯗꯣ ꯍꯧꯖꯤꯛ ꯑꯥꯔꯇꯤ ꯀꯔꯤ ꯂꯣꯏꯔꯦ꯫ ꯍꯧꯖꯤꯛ ꯂꯥꯏ ꯈꯨꯔꯝꯃꯒ ꯍꯧꯖꯤꯛ ꯁꯤꯒ ꯂꯣꯏꯔꯒ ꯑꯃꯨꯛ ꯆꯠꯇꯣꯏꯅꯦ ꯁꯨꯅꯤꯇꯥ ꯍꯣꯏꯗ꯫ ꯑꯗꯨ ꯆꯠꯇꯣꯔꯤꯅꯦ ꯍꯧꯖꯤꯛ꯫ ꯑꯗꯣ ꯌꯦꯡꯉꯁꯤ ꯃꯊꯪ ꯃꯊꯪ꯫ ꯑꯗꯣ ꯃꯣꯏꯒꯤꯁꯦ ꯉꯥꯃꯣꯛ ꯍꯩꯔꯥꯛ ꯑꯗꯩ ꯈꯦꯆꯤ ꯀꯔꯤ ꯇꯧꯔꯦꯕ꯫ ꯁꯤꯗꯩ ꯉꯥꯃꯣꯛ ꯁꯤꯃ ꯆꯥꯔꯦ꯫ ꯉꯁꯤꯗꯤ ꯈꯦꯆꯤ ꯃꯔꯥꯡ ꯀꯥꯏꯗꯣꯔꯤ꯫ ꯃꯣꯏꯗꯁꯨ ꯈꯦꯆꯤꯅꯤ, ꯑꯃꯗꯨꯒꯤꯁꯨ ꯈꯦꯆꯤꯅꯤ꯫ ꯍꯧꯖꯤꯛ ꯁꯨꯅꯤꯇꯥ ꯍꯣꯏꯗ ꯑꯃꯨꯛ ꯂꯥꯛꯑꯦ꯫ ꯚꯤꯗꯤꯑꯣꯁꯦ ꯏꯄꯨꯟ ꯄꯨꯟꯁꯤꯟꯗꯧꯔꯦ꯫ ꯁꯨꯅꯤꯇꯥ ꯍꯣꯏꯗꯗꯤ ꯏꯃꯥꯟꯅꯕꯤ ꯃꯌꯥꯝ ꯂꯩꯔꯝꯃꯤ꯫ ꯍꯥꯏꯒꯦ, ꯅꯣꯏ ꯍꯥꯏꯕ ꯀꯩꯝ ꯇꯧꯗꯦ ꯀꯩꯒꯤꯅꯣ? ꯑꯩꯈꯣꯏ ꯃꯤ ꯃꯌꯥꯝꯁꯤ ꯃꯤꯁ ꯇꯧꯋꯦ ꯍꯥꯏꯕꯅꯦ꯫ ꯌꯥꯝꯅꯒ ꯚꯤꯗꯤꯑꯣ ꯇꯧꯁꯟꯒꯅꯨ꯫ Miss you, miss you, darling. Miss you, darling. ꯍꯧꯖꯤꯛ ꯑꯥꯔꯇꯤ ꯇꯧꯗꯣꯔꯦ꯫ ꯑꯗꯣ ꯃꯐꯝꯁꯦ ꯈꯤꯇꯪ ꯆꯤꯟꯅꯕꯅꯤꯅ ꯎꯄꯥꯏ ꯂꯩꯇꯦ꯫ ꯁꯨꯝ ꯈꯔ ꯆꯤꯜꯂꯁꯨ ꯆꯤꯟꯅ ꯇꯧꯕ ꯇꯥꯔꯦ꯫ ꯑꯗꯣ ꯑꯥꯔꯇꯤ ꯀꯔꯤ ꯇꯧꯅ ꯂꯣꯏꯔꯦ꯫ ꯍꯧꯖꯤꯛ ꯉꯥꯃꯨꯛ ꯌꯦꯟꯗꯩ ꯇꯧꯔꯦ꯫ ꯚꯤꯗꯤꯑꯣ ꯅꯝꯕꯤꯗ꯭ꯔꯦ, ꯚꯤꯗꯤꯑꯣ ꯅꯝꯈꯤꯒꯦ꯫ ꯃꯦꯃꯣꯔꯤꯅꯤꯁꯦ, ꯑꯍꯟꯁꯤꯡꯁꯦ ꯅꯨꯡꯁꯤꯈ꯭ꯔ ꯄꯣꯠꯅꯤꯅꯦ꯫ ꯃꯦꯃꯣꯔꯤ ꯑꯣꯏꯅ ꯂꯩꯍꯧꯗꯣꯏꯅꯤ, ꯃꯃꯥ꯫ ꯅꯨꯡꯁꯤꯈ꯭ꯔ ꯄꯣꯠꯅꯤ꯫ ꯏꯕꯣꯛꯀ ꯅꯦꯅꯦꯒꯁꯦ ꯈꯔ ꯑꯗꯨꯅꯤ꯫ ꯃꯣꯏꯁꯦ ꯂꯣꯏꯅ ꯃꯦꯃꯣꯔꯤ ꯗꯔꯀꯥꯔ ꯂꯩ꯫ ꯃꯣꯏ ꯋꯦꯇꯤꯡ ꯂꯤꯁꯇ ꯂꯩꯔꯕꯅꯦꯕꯀꯣ꯫ ꯑꯩꯈꯣꯏꯃꯛꯁꯨ ꯑꯍꯟ ꯑꯣꯏꯔꯦ, ꯃꯃꯥ꯫ ꯑꯩꯈꯣꯏꯃꯛꯁꯨ ꯑꯍꯟ ꯑꯣꯏꯔꯦ꯫ ꯋꯦꯇꯤꯡ ꯂꯤꯁꯇ ꯂꯩꯔꯕꯅꯦ꯫ ꯇꯝ ꯉꯝꯗꯦ꯫ ꯑꯁꯤ ꯑꯍꯟ ꯑꯉꯥꯡ ꯂꯩꯇꯦ꯫ ꯑꯩꯈꯣꯏ ꯃꯁꯥ ꯃꯎ ꯄꯄꯥ ꯂꯥꯎꯕꯤꯁꯤꯡꯁꯤꯅ ꯃꯣꯏꯗꯤ ꯇꯧꯅꯔꯤ꯫ ꯑꯩꯈꯣꯏꯗꯤ ꯏꯁꯥ ꯏꯕꯨꯁꯦ ꯈꯔ ꯀꯩꯇꯧꯅꯤ, ꯍꯧꯒꯠ ꯍꯧꯖꯤꯟꯗ ꯈꯔ ꯄ꯭ꯔꯣꯕ꯭ꯂꯦꯝ ꯑꯣꯏꯕꯅꯤꯅ ꯑꯩꯈꯣꯏꯅ ꯈꯔ ꯂꯥꯞꯇꯛꯇ ꯂꯩꯔꯦ꯫ ꯅꯪꯅ ꯖꯥꯡꯒꯣ ꯄꯣꯔꯛꯑꯦ, ꯆꯦꯜꯂꯨꯔꯦ꯫ ꯂꯥꯛꯈꯤꯗꯕꯣ? ꯑꯃꯇꯪꯒ ꯅꯠꯇ꯭ꯔꯥ? ꯏꯕꯣꯛ, ꯏꯕꯣꯛ, ꯀꯦꯔꯤ ꯕꯦꯒ ꯑꯝꯇ ꯄꯤꯌꯣꯌꯦ꯫ ꯀꯦꯔꯤ ꯕꯦꯒꯔꯣ? ꯈꯤꯆꯨꯔꯤ ꯉꯧꯊꯣꯡꯅꯤ, ꯁꯟꯖꯤꯇꯥ, ꯈꯤꯆꯨꯔꯤ ꯉꯧꯊꯣꯡ꯫ ꯃꯌꯥꯝ꯫ ꯁꯤꯅ ꯐꯣꯂꯥ, ꯁꯤꯅ ꯅꯔꯥꯟ꯫ ꯈꯦꯆꯤ ꯉꯧꯊꯣꯡꯁꯨ ꯌꯥꯝꯅ ꯍꯥꯎꯔꯦ, ꯄꯨꯛ ꯊꯟꯅꯕ ꯆꯥꯔꯦ꯫ ꯑꯗꯣ ꯁꯟꯖꯤꯇꯥꯅ ꯑꯩꯈꯣꯏ ꯌꯨꯝꯒꯤꯁꯨ ꯄꯤꯔꯦ꯫ ꯑꯗꯣ ꯑꯩ ꯌꯨꯝꯗꯗꯤ ꯆꯥꯛ ꯊꯣꯡꯉꯔꯦ ꯉꯁꯤ, ꯈꯦꯆꯤ ꯉꯧꯊꯣꯡꯁꯤ ꯑꯣꯏꯅ ꯁꯨꯝ ꯄꯤꯖꯔꯅꯤ꯫ ꯑꯩꯒꯤ ꯚꯤꯗꯤꯑꯣꯁꯤꯁꯨ ꯉꯁꯤꯗꯤ ꯃꯇꯥꯡꯁꯤꯗ ꯂꯣꯏꯁꯤꯟꯖꯔꯒꯦ ꯃꯌꯥꯝ꯫ ꯕꯥꯏ ꯕꯥꯏ꯫ ꯒꯨꯗ ꯅꯥꯏꯠ꯫